ꯍꯜꯂꯣ, ꯃꯌꯥꯝ ꯄꯨꯝꯅꯃꯛ, ꯌꯥꯁꯣ ꯀꯨꯃꯥꯔ ꯁꯤꯡ꯫ ꯉꯁꯤ ꯃꯌꯥꯝ, ꯇꯥꯡ 26, ꯃꯥꯔꯆꯀꯤ ꯇꯥꯡ 26 ꯅꯨꯃꯤꯠ ꯑꯁꯤꯗ ꯑꯩ ꯑꯃꯨꯛ ꯃꯌꯥꯝ ꯔꯤꯗꯤꯝ ꯇꯧꯖꯒꯦ꯫ ꯑꯩꯅ ꯑꯍꯥꯟꯕ ꯍꯧꯖꯤꯛ ꯍꯧꯖꯤꯛ ꯗꯔꯀꯥꯔ ꯑꯣꯏꯕꯒꯤ ꯀꯩꯅꯣ ꯈꯔ, ꯄꯩꯁꯥ ꯈꯔ ꯑꯩ ꯍꯥꯟꯅ ꯋꯤꯗ꯭ꯔꯣꯜ ꯇꯧꯁꯟꯈ꯭ꯔꯦ꯫ ꯑꯗꯨ ꯃꯌꯥꯝꯅꯁꯨ ꯎꯕꯤꯔꯝꯃꯅꯤ, ꯁꯤꯗꯩꯁꯤꯗ ꯔꯤꯗꯤꯝ ꯂꯩꯔꯦ꯫ ꯂꯨꯄꯥ 1,850 ꯔꯤꯗꯤꯝ ꯇꯧꯕꯅꯤ, ꯑꯗꯨꯒ ꯃꯥꯒꯤ ꯇꯦꯛꯁ ꯀꯛꯑꯒ ꯄꯨꯟꯅ ꯂꯨꯄꯥ 1,773 ꯑꯩꯅ ꯍꯧꯖꯤꯛ ꯔꯤꯗꯤꯝ ꯇꯧꯈꯤꯕꯅꯤ꯫ ꯑꯗꯣ ꯍꯧꯖꯤꯛ ꯁꯤꯒꯤ ꯃꯇꯨꯡ ꯏꯟꯅ ꯑꯩ ꯍꯧꯖꯤꯛ ꯀꯩꯅꯣꯁꯤ, ꯑꯩꯅ ꯂꯩꯔꯤꯕ ꯄꯩꯁꯥꯁꯤ ꯁꯤꯗꯒꯤ ꯑꯃꯨꯛ ꯑꯩ ꯇꯣꯉꯥꯟꯅ ꯑꯃꯨꯛ ꯑꯩ ꯀꯩꯅꯣ ꯇꯧꯒꯦ, ꯔꯤꯗꯤꯝ ꯇꯧꯖꯒꯦ꯫ ꯍꯥꯏꯕꯗꯤ ꯑꯩꯅ ꯀꯩꯅꯣ ꯊꯥꯈꯤꯕꯗꯨ ꯁꯤꯗꯩꯗ ꯊꯥꯈ꯭ꯔꯦ, ꯁꯤ ꯆꯪꯈ꯭ꯔꯦ ꯑꯩꯒꯤ ꯀꯩꯅꯣꯁꯤꯗꯒꯤ꯫ ꯑꯗꯣ ꯑꯩ ꯍꯧꯖꯤꯛ ꯑꯃꯨꯛ ꯔꯤꯗꯤꯝ ꯇꯧꯒꯦ꯫ ꯑꯗꯣ ꯃꯌꯥꯝ ꯑꯗꯨꯝ ꯌꯦꯡꯕꯤꯌꯨ ꯁꯤꯗꯩꯁꯤꯗ꯫ ꯃꯔꯝꯗꯤ ꯑꯩꯈꯣꯏ ꯅꯦꯛꯁ ꯃꯅꯤꯕꯨ ꯌꯥꯝꯅ ꯂꯥꯏꯅ, ꯑꯩꯈꯣꯏꯅ ꯌꯥꯝꯅ ꯄꯤꯛꯄ 1,770ꯒꯤ ꯌꯥꯝꯅ ꯄꯤꯛꯄ ꯕꯤꯖꯤꯅꯦꯁ ꯑꯃ ꯃꯌꯥꯝꯅ ꯈꯟꯕꯤꯔꯤꯕꯗꯨ ꯌꯥꯝꯅ ꯂꯥꯟꯕ ꯀꯩꯅꯣꯅꯤ꯫ ꯑꯗꯨꯅ ꯅꯦꯛꯁ ꯃꯅꯤꯗꯒꯤ ꯌꯦꯡꯉꯨ, ꯍꯧꯖꯤꯛ ꯀꯌꯥꯝ ꯆꯥꯎꯅ ꯑꯩꯈꯣꯏꯅ ꯏꯟꯀꯝꯁꯤ ꯋꯤꯗ꯭ꯔꯣꯜ ꯇꯧꯕ ꯌꯥꯕꯒꯦ ꯍꯥꯏꯕꯗꯨ ꯑꯗꯨꯝ ꯃꯌꯥꯝꯅ ꯁꯤꯗ ꯎꯕꯤꯔꯦ꯫ ꯌꯦꯡꯉꯨ, ꯑꯁꯨꯛ ꯌꯥꯝ ꯆꯥꯎꯅ ꯏꯟꯀꯝ ꯂꯩꯔꯤꯕꯁꯤ ꯌꯦꯡꯉꯨ, ꯑꯩ ꯍꯧꯖꯤꯛ 30,092 ꯁꯤ ꯂꯣꯏꯅꯃꯛ ꯑꯩ ꯍꯧꯖꯤꯛ ꯀꯩꯅꯣ ꯇꯧꯒꯗꯣꯏꯅꯤ, ꯔꯤꯗꯤꯝ ꯇꯧꯒꯗꯣꯏꯅꯤ꯫ ꯑꯗꯨꯒ ꯍꯧꯖꯤꯛ ꯍꯧꯖꯤꯛ ꯑꯩ ꯍꯧꯖꯤꯛ ꯉꯁꯤꯒꯤ ꯇꯥꯡ 26ꯁꯤꯗ ꯂꯨꯄꯥ 1,870, 850 ꯑꯃꯁꯨ ꯑꯩ ꯁꯤꯗ ꯋꯤꯗ꯭ꯔꯣꯜ ꯇꯧꯈ꯭ꯔꯕꯅꯤ꯫ ꯑꯗꯣ ꯑꯩ ꯍꯧꯖꯤꯛ ꯔꯤꯗꯤꯝ ꯇꯧꯕꯁꯤ ꯃꯌꯥꯝ ꯌꯦꯡꯕꯤꯌꯨ꯫ ꯑꯗꯨꯒ ꯁꯤꯗꯩꯁꯤꯗ ꯑꯃꯨꯛꯇꯪ ꯎꯠꯀꯦ, ꯑꯩꯈꯣꯏꯅ ꯔꯤꯗꯤꯝ ꯇꯧꯗ꯭ꯔꯤꯉꯩꯗ ꯍꯥꯟꯅ ꯇꯧꯒꯗꯕꯁꯤ, ꯑꯩꯈꯣꯏꯅ ꯔꯤꯗꯤꯝ ꯇꯧꯕ ꯍꯥꯏꯕꯁꯤ ꯑꯩꯒꯤ ꯏꯁꯥꯒꯤ ꯑꯦꯀꯥꯎꯟꯗ ꯆꯠꯀꯗꯣꯏꯅꯤ꯫ ꯑꯗꯨꯅ ꯃꯌꯥꯝꯅ ꯇꯧꯕꯤꯒꯗꯕꯁꯤ ꯍꯥꯟꯅ ꯑꯃꯨꯛꯇꯪ ꯑꯩꯈꯣꯏꯒꯤ ꯏꯁꯥꯒꯤ ꯑꯦꯀꯥꯎꯟ ꯗꯤꯇꯦꯜꯗꯨ ꯑꯃꯨꯛꯇꯪ ꯐꯤꯜ ꯑꯞ ꯇꯧꯕ ꯗꯔꯀꯥꯔ ꯑꯣꯏꯒꯅꯤ꯫ ꯁꯤꯗꯩꯁꯤꯗ ꯕꯦꯡꯛ ꯗꯤꯇꯦꯜ ꯆꯪꯕꯤꯔꯒ ꯑꯩꯈꯣꯏꯅ ꯏꯁꯥꯒꯤ, ꯑꯩꯒꯤ ꯃꯤꯡꯗ ꯂꯩꯕ ꯑꯦꯀꯥꯎꯟ ꯑꯗꯨ ꯍꯥꯟꯅ ꯑꯞꯗꯦꯠ ꯇꯧꯕ ꯗꯔꯀꯥꯔ ꯑꯣꯏꯒꯅꯤ꯫ ꯁꯤ ꯍꯧꯖꯤꯛ ꯍꯧꯖꯤꯛ ꯑꯩꯒꯤ ꯑꯦꯀꯥꯎꯟꯅꯤ, ꯁꯤꯗꯩꯁꯤꯗ ꯆꯪꯒꯗꯣꯏꯅꯤ꯫ ꯑꯩꯅ ꯔꯤꯗꯤꯝ ꯇꯧꯒꯗꯧꯔꯤꯕ ꯄꯩꯁꯥꯁꯦ ꯁꯤꯗꯩꯁꯤꯗ ꯑꯩꯈꯣꯏꯒꯤ ꯄꯩꯁꯥ ꯑꯃꯠꯇ ꯀꯛꯑꯣꯏ꯫ ꯑꯩꯅ ꯇꯧꯒꯗꯧꯔꯤꯕ, ꯑꯩꯅ ꯀꯩꯅꯣ, ꯔꯤꯗꯤꯝ ꯇꯧꯒꯗꯧꯔꯤꯕ ꯑꯦꯃꯥꯎꯟꯗꯨ ꯂꯣꯏꯅꯃꯛ ꯌꯥꯝꯅ ꯐꯖꯅ ꯆꯨꯝꯅ ꯂꯥꯛꯀꯅꯤ꯫ ꯑꯗꯨꯗꯤ ꯃꯌꯥꯝ, ꯑꯩ ꯍꯧꯖꯤꯛ ꯔꯤꯗꯤꯝꯒꯤ ꯄ꯭ꯔꯣꯁꯦꯁꯁꯦ ꯇꯧꯒꯦ, ꯃꯌꯥꯝ ꯌꯦꯡꯕꯤꯔꯣ꯫ ꯁꯤꯗꯩꯗ ꯑꯍꯥꯟꯕꯗ ꯑꯩꯈꯣꯏꯅ ꯋꯥꯂꯦꯠꯁꯤ ꯑꯣꯄꯟ ꯇꯧꯕꯤꯔꯣ꯫ ꯋꯥꯂꯦꯠ ꯑꯣꯄꯟ ꯇꯧꯔꯕ ꯃꯇꯨꯡꯗ ꯁꯤꯗꯩꯗ ꯑꯩꯒꯤ ꯏꯟꯀꯝꯗꯨ ꯎꯔꯒꯅꯤ꯫ ꯑꯩ ꯃꯁꯤ ꯍꯣꯔꯦꯟ ꯃꯤꯇꯤꯡꯗ ꯅꯨꯡꯗꯥꯡꯗ ꯑꯣꯏꯅ ꯇꯧꯖꯒꯦ ꯇꯧꯕꯅꯤ, ꯑꯗꯨꯕꯨ ꯅꯨꯡꯗꯥꯡꯁꯦ ꯑꯩꯒꯤꯁꯤꯗ ꯅꯦꯠꯁꯤ ꯂꯩꯇꯕꯅ ꯎꯄꯥꯏ ꯂꯩꯇꯦ꯫ ꯑꯗꯨꯅ ꯍꯧꯖꯤꯛ ꯍꯧꯖꯤꯛ ꯑꯩ ꯔꯤꯗꯤꯝ ꯇꯧꯔꯕꯅꯤ꯫ ꯁꯤꯗꯩꯁꯤꯗ ꯔꯤꯗꯤꯝꯁꯤ ꯅꯝꯕꯤꯔꯣ꯫ ꯑꯗꯨꯒ ꯑꯩ ꯁꯤꯗꯩꯗ ꯎꯔꯤꯕ ꯑꯦꯃꯥꯎꯟꯁꯤ ꯂꯣꯏꯅꯃꯛ ꯑꯩ ꯔꯤꯗꯤꯝ ꯇꯧꯗꯣꯏꯅꯤ꯫ ꯍꯥꯏꯕꯗꯤ ꯑꯩ ꯂꯨꯄꯥ 1,851ꯁꯨ ꯋꯤꯗ꯭ꯔꯣꯜ ꯇꯧꯈ꯭ꯔꯦ꯫ ꯑꯗꯨꯒ ꯁꯤꯁꯤ ꯍꯧꯖꯤꯛ ꯑꯩ ꯋꯤꯗ꯭ꯔꯣꯜ ꯇꯧꯒꯗꯣꯏꯅꯤ꯫ ꯉꯁꯤꯒꯤ ꯅꯨꯃꯤꯠꯇꯅꯦ ꯑꯩꯅ ꯋꯤꯗ꯭ꯔꯣꯜ ꯇꯧꯔꯤꯕ ꯀꯩꯅꯣꯁꯤ, ꯀꯩꯅꯣꯅꯤ, ꯃꯌꯥꯝꯅ ꯑꯗꯨꯝ ꯌꯦꯡꯕꯤꯌꯨ꯫ ꯑꯩ ꯍꯣꯔꯦꯟ ꯃꯤꯇꯤꯡꯗ ꯇꯧꯒꯗꯕꯗꯣ ꯈꯤꯇꯪ ꯕꯦꯔꯥ ꯀꯥꯗꯅ ꯑꯩ ꯍꯧꯖꯤꯛ ꯇꯧꯕꯅꯤ꯫ ꯑꯗꯣ ꯃꯌꯥꯝꯅ ꯅꯦꯛꯁ ꯃꯅꯤꯕꯨ ꯌꯥꯝ ꯂꯥꯏꯅ ꯈꯟꯕꯤꯒꯅꯨ꯫ ꯃꯁꯤ ꯌꯥꯝꯅ ꯑꯊꯨꯕ ꯅꯨꯃꯤꯠ 21-2ꯒꯤ ꯌꯥꯝꯅ ꯀꯩꯅꯣ ꯇꯧꯕ ꯏꯟꯀꯝꯅꯤ ꯑꯩꯒꯤꯁꯤ ꯑꯗꯨꯛꯀꯤ ꯃꯇꯤꯛ꯫ ꯑꯗꯨꯕꯨ ꯁꯤ ꯍꯧꯖꯤꯛ ꯑꯩꯈꯣꯏꯒꯤ ꯌꯥꯝꯅ ꯁꯤꯆꯨꯋꯦꯁꯟ ꯌꯥꯝꯅ ꯀꯩꯅꯣ ꯇꯧꯕ, ꯀꯣꯔꯣꯅꯥ ꯚꯥꯏꯔꯁꯀꯤ ꯌꯥꯝꯅ ꯁꯤꯆꯨꯋꯦꯁꯟ ꯀꯩꯅꯣ ꯇꯧꯔꯤꯉꯩ ꯃꯔꯛꯁꯤꯗ ꯐꯪꯕ ꯏꯟꯀꯝꯅꯤ꯫ ꯃꯌꯥꯝ ꯌꯦꯡꯕꯤꯌꯨ꯫ ꯑꯩ ꯍꯧꯖꯤꯛ ꯁꯤ ꯃꯌꯥꯝ ꯑꯦꯟꯇꯔ ꯇꯧꯔꯒꯦ꯫ ꯁꯤ ꯑꯩꯅ ꯔꯤꯗꯤꯝ ꯇꯧꯔꯤꯕꯁꯤ ꯑꯩꯈꯣꯏꯒꯤ ꯅꯨꯃꯤꯠ 3ꯅꯤ ꯅꯠꯇ꯭ꯔ 4ꯗ ꯑꯩꯒꯤ ꯑꯦꯀꯥꯎꯟꯗ ꯀ꯭ꯔꯦꯗꯤꯠ ꯇꯧꯒꯅꯤ꯫ ꯑꯗꯨꯒ ꯄꯩꯁꯥ ꯑꯃꯠꯇ ꯀꯛꯑꯣꯏ꯫ ꯑꯩꯅ ꯏꯔꯤꯕ ꯁꯤꯃꯛ ꯑꯩꯒꯤ ꯑꯦꯀꯥꯎꯟꯗ ꯆꯪꯉꯛꯀꯅꯤ꯫ ꯑꯗꯨꯒ ꯂꯨꯄꯥ 1000ꯗꯒꯤ ꯇꯥꯗꯅ ꯑꯩꯈꯣꯏꯅ ꯋꯤꯗ꯭ꯔꯣꯜ ꯇꯧꯕ ꯌꯥꯒꯅꯤ꯫ ꯌꯥꯝꯅ ꯂꯥꯏꯕ ꯄ꯭ꯔꯣꯁꯦꯁꯅꯤ꯫ ꯁꯤꯗꯩꯁꯤꯗ ꯔꯤꯗꯤꯝ ꯅꯝꯕꯤꯔꯣ, ꯑꯗꯨꯒ ꯋꯤꯊꯤꯟ 1 ꯁꯦꯀꯦꯟꯗ ꯑꯩꯒꯤ ꯑꯦꯀꯥꯎꯟꯗꯒꯤ ꯗꯤꯗꯛꯁꯟ ꯇꯧꯔꯒꯅꯤ꯫ ꯗꯤꯗꯛꯁꯟ ꯇꯧꯈ꯭ꯔꯦ, ꯁꯛꯁꯦꯁꯐꯨꯜ ꯑꯣꯏꯈ꯭ꯔꯦ꯫ ꯍꯧꯖꯤꯛ ꯑꯩꯈꯣꯏ ꯋꯥꯂꯦꯠꯇ ꯆꯪꯉꯒ ꯌꯦꯡꯉꯁꯤ꯫ ꯃꯌꯥꯝꯅ ꯁꯤꯗꯩꯁꯤꯗ ꯎꯕꯤꯔꯝꯃꯅꯤ, ꯑꯩꯅ ꯉꯁꯤ ꯔꯤꯗꯤꯝ ꯇꯧꯈꯤꯕꯁꯤ ꯂꯨꯄꯥ 30,092 ꯑꯃ ꯔꯤꯗꯤꯝ ꯇꯧꯔꯦ, ꯑꯗꯨꯒ ꯂꯨꯄꯥ 1,873 ꯑꯃꯒ ꯔꯤꯗꯤꯝ ꯇꯧꯔꯦ꯫ ꯑꯗꯨ ꯃꯌꯥꯝꯅ ꯁꯤꯗꯩꯁꯤꯗ ꯎꯕꯤꯔꯦ, ꯑꯩꯈꯣꯏꯒꯤ ꯅꯦꯛꯁ ꯃꯅꯤꯒꯤ ꯄꯋꯥꯔ, ꯅꯦꯛꯁ ꯃꯅꯤꯒꯤ ꯀꯩꯅꯣ ꯇꯧꯕꯁꯤ ꯃꯌꯥꯝꯅ ꯎꯕꯤꯔꯝꯒꯅꯤ꯫ ꯌꯥꯝꯕ ꯅꯠꯇꯦꯁꯦ, ꯑꯩꯈꯣꯏꯒꯤ ꯍꯧꯖꯤꯛꯀꯤ ꯁꯤꯆꯨꯋꯦꯁꯟꯁꯤꯗ ꯐꯪꯉꯤꯕ ꯏꯟꯀꯝꯅꯤ꯫ ꯑꯗꯨꯒ ꯅꯨꯃꯤꯠ ꯌꯥꯝꯗ꯭ꯔꯕꯗ 21-2ꯒꯤꯅꯤ, ꯍꯥꯏꯕꯗꯤ ꯁꯤꯗꯒꯤ ꯍꯦꯟꯅ ꯂꯩꯒꯗꯕ ꯏꯟꯀꯝꯅꯤ꯫ ꯑꯗꯨꯕꯨ ꯁꯤꯆꯨꯋꯦꯁꯟ ꯈꯔ ꯀꯩꯅꯣ ꯇꯧꯕꯅ ꯇꯧꯈꯤꯕꯅꯤ꯫ ꯑꯗꯨꯅ ꯃꯌꯥꯝ ꯄꯨꯝꯅꯃꯛꯅ ꯇꯧꯒꯗꯕꯁꯤ ꯑꯩꯈꯣꯏꯒꯤ ꯅꯦꯛꯁ ꯃꯅꯤ ꯑꯃꯠꯇ ꯉꯥꯏꯔꯕ ꯕꯤꯖꯤꯅꯦꯁꯅꯤ, ꯑꯩꯈꯣꯏꯒꯤ ꯗꯤꯖꯤꯇꯦꯜ ꯑꯣꯏꯕ꯫ ꯑꯗꯨꯒ ꯍꯧꯖꯤꯛ ꯍꯧꯖꯤꯛꯀꯤ ꯁꯤꯆꯨꯋꯦꯁꯟꯁꯤꯗ ꯀꯅꯥꯒꯨꯝꯕ ꯑꯃꯠꯇꯅ ꯕꯤꯖꯤꯅꯦꯁ ꯇꯧꯕ ꯌꯥꯗꯦ, ꯑꯗꯨꯒ ꯃꯁꯥꯒꯤ ꯊꯕꯛ ꯇꯧꯕ ꯉꯝꯗꯦ꯫ ꯑꯗꯨꯕꯨ ꯑꯩꯈꯣꯏꯒꯤ ꯅꯦꯛꯁ ꯃꯅꯤ ꯐꯨꯜ ꯇꯥꯏꯝ ꯑꯗꯨꯒ ꯄꯥꯔꯠ ꯇꯥꯏꯝ ꯌꯨꯝꯗ ꯂꯩꯔꯒ ꯑꯩꯈꯣꯏꯒꯤ ꯃꯄꯥꯟ ꯊꯣꯛꯇ꯭ꯔꯁꯨ ꯑꯩꯈꯣꯏꯒꯤ ꯀꯅꯥꯒꯨꯝꯕꯗ ꯋꯥꯔꯤ ꯋꯥꯇꯥꯏ ꯁꯥꯔꯒ ꯐꯣꯟꯗ, ꯋꯥꯠꯁꯑꯞꯇ, ꯐꯦꯁꯕꯨꯛꯇ ꯀꯣꯟꯇꯦꯛ ꯇꯧꯕꯤꯔꯒ ꯃꯤ ꯖꯣꯏꯟ ꯇꯧꯍꯟꯕ ꯌꯥꯕ ꯑꯗꯨꯒꯨꯝꯕ ꯌꯥꯝꯅ ꯐꯕ ꯀꯩꯅꯣꯅꯤ꯫ ꯑꯗꯨꯅ ꯃꯌꯥꯝ ꯄꯨꯝꯅꯃꯛꯅ ꯅꯦꯛꯁ ꯃꯅꯤꯗ ꯄꯥꯎ ꯄꯤꯕꯤꯔꯤꯕ ꯂꯤꯗꯔꯁꯤꯡꯒꯤ ꯃꯈꯥꯗ ꯖꯣꯏꯟ ꯇꯧꯕꯤꯌꯨ, ꯑꯗꯨꯒ ꯌꯥꯝꯅ ꯊꯨꯅ ꯏꯁꯥꯒꯤ ꯕꯤꯖꯤꯅꯦꯁꯄꯨ ꯆꯥꯎꯈꯠꯅꯕ ꯍꯣꯠꯅꯕꯤꯌꯨ꯫ ꯑꯩꯈꯣꯏꯒꯤ ꯑꯣꯜ ꯃꯅꯤꯄꯨꯔ ꯅꯦꯛꯁ ꯃꯅꯤ ꯇꯤꯝꯕꯨ ꯌꯥꯝꯅ ꯊꯥꯒꯠꯆꯔꯤ꯫ Wish you all the best. Thank you, thank you very much.